ꯃꯤꯑꯣꯏ ꯑꯃ ꯅꯣꯡꯃꯩꯅ ꯀꯥꯞꯇꯨꯅ ꯍꯥꯠꯈ꯭ꯔꯦ꯫ ꯄꯥꯎ ꯑꯁꯤ ꯄꯥꯟꯗꯝ ꯄꯥꯎꯆꯦꯗꯒꯤ ꯂꯧꯈꯠꯆꯕꯅꯤ꯫ ꯊꯕꯛ ꯁꯨꯕꯒꯤ ꯈꯨꯠꯁꯨꯃꯜ ꯌꯥꯝꯃꯤ ꯌꯥꯝꯗꯦ ꯍꯥꯏꯕꯒꯤ ꯋꯥꯍꯧꯗ ꯅꯤꯡꯉꯥꯏ ꯁꯪꯗꯥꯅꯔꯛꯄꯗꯒꯤ ꯃꯤꯑꯣꯏ ꯑꯃ ꯅꯣꯡꯃꯩꯅ ꯀꯥꯞꯇꯨꯅ ꯍꯥꯠꯈ꯭ꯔꯦ꯫ ꯊꯧꯗꯣꯛ ꯑꯁꯤ ꯉꯍꯥꯟ ꯅꯨꯃꯤꯗꯥꯡ ꯄꯨꯡ 8 ꯈꯔ ꯍꯦꯜꯂꯛꯄ ꯃꯇꯝꯗ ꯕꯤꯁꯅꯨꯄꯨꯔ ꯄꯨꯂꯤꯁ ꯁ꯭ꯇꯦꯁꯟꯅ ꯀꯣꯟꯕ ꯁꯥꯟꯇꯤꯄꯨꯔ ꯈꯨꯜ ꯅꯤꯡꯊꯧꯈꯣꯡ ꯋꯥꯔꯗ ꯅꯝꯕꯔ 2ꯗ ꯊꯣꯛꯈꯤꯕꯅꯤ꯫ ꯂꯩꯈꯤꯗ꯭ꯔꯕ ꯃꯤꯑꯣꯏ ꯑꯗꯨ ꯕꯤꯍꯥꯔꯒꯤ ꯕꯥꯔꯨꯅꯤ ꯗꯤꯁꯇ꯭ꯔꯤꯛꯇꯒꯤ ꯁꯨꯔꯦꯁ ꯁꯥꯍꯨ, ꯆꯍꯤ 42ꯅꯤ꯫ ꯃꯤꯑꯣꯏ ꯑꯁꯤ ꯅꯥꯆꯧ ꯈꯨꯜꯗꯒꯤ ꯃꯤꯇꯩ ꯅꯨꯄꯤ ꯑꯃ ꯂꯧꯔꯒ ꯁꯥꯟꯇꯤꯄꯨꯔ ꯈꯨꯜꯗ ꯆꯦꯛꯀꯤ ꯃꯤꯁꯇ꯭ꯔꯤ ꯑꯣꯏꯅ ꯂꯩꯕꯅꯤ꯫ ꯁꯨꯔꯦꯁꯄꯨ ꯅꯣꯡꯃꯩꯅ ꯀꯥꯞꯂꯤꯕ ꯃꯤꯑꯣꯏ ꯑꯗꯨꯅ ꯅꯤꯡꯊꯧꯈꯣꯡ ꯋꯥꯔꯗ ꯅꯝꯕꯔ 14ꯗꯒꯤ ꯒꯨꯔꯨꯃꯌꯨꯝ ꯕꯤꯔꯦꯟ ꯁꯔꯃ, ꯆꯍꯤ 54ꯅꯤ꯫ ꯃꯍꯥꯛ ꯂꯩꯈꯤꯗ꯭ꯔꯕ ꯁꯨꯔꯦꯁꯀꯤ ꯃꯈꯥꯗ ꯖꯨꯒꯥꯂꯤ ꯑꯣꯏꯅ ꯊꯕꯛ ꯁꯨꯕꯅꯤ꯫ ꯊꯧꯗꯣꯛ ꯊꯣꯛꯐꯝꯗꯒꯤ ꯐꯪꯕ ꯄꯥꯎꯒꯤ ꯃꯇꯨꯡ ꯏꯟꯅ, ꯉꯍꯥꯟ ꯅꯨꯡꯊꯤꯜ ꯄꯨꯡ 4ꯒ ꯃꯤꯅꯤꯠ 30ꯔꯣꯝ ꯇꯥꯕ ꯑꯗꯨꯋꯥꯏꯗ ꯕꯤꯔꯦꯟ ꯍꯥꯏꯔꯤꯕ ꯃꯤꯑꯣꯏ ꯑꯁꯤꯅ ꯁꯨꯔꯦꯁꯇ ꯃꯍꯥꯛꯀꯤ ꯈꯨꯠꯁꯨꯃꯜ ꯑꯁꯤ ꯂꯨꯄꯥ 400ꯗꯒꯤ 700ꯇ ꯍꯦꯟꯒꯠꯅꯕꯒꯤ ꯃꯇꯥꯡꯗ ꯋꯥꯔꯤ ꯁꯥꯟꯅꯕꯗ ꯅꯤꯡꯉꯥꯏ ꯁꯪꯗꯥꯅꯕ ꯂꯩꯈꯤ꯫ ꯃꯈꯣꯏ ꯑꯅꯤꯒꯤ ꯃꯔꯛꯇ ꯅꯨꯡꯉꯥꯏꯅꯗꯕ ꯈꯔ ꯊꯣꯛꯈ꯭ꯔꯕ ꯃꯇꯨꯡ, ꯅꯨꯃꯤꯗꯥꯡ ꯄꯨꯡ 8ꯂꯣꯝ ꯇꯥꯔꯛꯄ ꯑꯗꯨꯋꯥꯏꯗ ꯕꯤꯔꯦꯟꯅ ꯗꯕꯜ ꯕꯦꯔꯦꯜ ꯅꯣꯡꯃꯩ ꯑꯃ ꯄꯨꯔꯛꯂꯒ ꯁꯨꯔꯦꯁꯇ ꯀꯥꯞꯄꯗꯒꯤ ꯐꯤꯕꯝ ꯂꯨꯅ ꯁꯣꯛꯈꯤ꯫ ꯈꯨꯗꯛꯇ ꯁꯨꯔꯦꯁꯄꯨ ꯃꯅꯥꯛ ꯅꯛꯄ ꯍꯣꯁꯄꯤꯇꯥꯜꯗ ꯄꯨꯈꯠꯇꯨꯅ ꯂꯥꯏꯀꯠꯅꯔꯕ ꯃꯇꯨꯡꯗ ꯂꯩꯈꯤꯗꯕꯅꯤ ꯍꯥꯏꯔꯦ꯫ ꯃꯇꯝ ꯈꯔ ꯁꯦꯟꯈꯥꯏ ꯂꯧꯖꯔꯣꯏ, ꯄ꯭ꯔꯤ-ꯄꯥꯛ ꯄ꯭ꯔꯣ꯫ ꯄꯥꯎ ꯑꯁꯤ ꯄꯥꯟꯗꯝ ꯄꯥꯎꯆꯦꯗꯒꯤ ꯂꯧꯈꯠꯆꯕꯅꯤ꯫ ꯍꯧꯖꯤꯛ ꯁ꯭ꯇꯦꯠ ꯑꯁꯤꯗ ꯃꯥꯌꯣꯛꯅꯔꯤꯕ ꯋꯥꯊꯣꯛ ꯂꯥꯟꯊꯣꯛ ꯑꯁꯤꯅ ꯃꯤꯆꯝ ꯃꯤꯌꯥꯝꯗ ꯑꯁꯨꯛꯀꯤ ꯃꯇꯤꯛ ꯁꯦꯜ ꯊꯨꯝꯒꯤ ꯐꯤꯕꯝꯗ ꯆꯩꯊꯦꯡ ꯐꯪꯍꯟꯕ ꯃꯔꯝꯅ ꯃꯤꯌꯥꯝꯗꯒꯤ ꯁꯦꯟꯈꯥꯏ ꯃꯇꯝ ꯈꯔꯒꯤ ꯑꯣꯏꯅ ꯂꯧꯔꯣꯏ ꯍꯥꯏꯅ ꯄꯤꯄꯜꯁ ꯔꯤꯚꯣꯂꯨꯁꯅꯔꯤ ꯄꯥꯔꯇꯤ ꯑꯣꯐ ꯀꯪꯂꯩꯄꯥꯛ, ꯄ꯭ꯔꯤ-ꯄꯥꯛ ꯄ꯭ꯔꯣꯒ꯭ꯔꯦꯁꯤꯞꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯂꯨꯞ ꯑꯁꯤꯒꯤ ꯑꯦꯁꯤꯁꯇꯦꯟꯠ ꯄꯕ꯭ꯂꯤꯁꯤꯇꯤ ꯁꯦꯀ꯭ꯔꯦꯇꯔꯤ ꯑꯦꯜ ꯅꯤꯡꯁꯤꯡꯕꯅ ꯊꯥꯗꯣꯔꯛꯄ ꯆꯦꯔꯣꯜ ꯑꯃꯗ, ꯊꯣꯛꯂꯤꯕ ꯏꯔꯥꯡ ꯑꯁꯤꯗ ꯀꯅꯥꯒꯨꯝꯕꯁꯤꯡꯗꯤ ꯂꯩꯕꯥꯛ ꯅꯤꯡꯕ ꯁꯥꯔꯒ ꯁꯦꯜꯒꯤ ꯇꯦꯡꯕꯥꯡ ꯃꯅꯤꯡ ꯇꯧꯅ ꯂꯧꯅꯕꯁꯨ ꯌꯥꯎꯅꯔꯦ꯫ ꯌꯥꯑꯣꯟꯂꯨꯞ ꯑꯩꯈꯣꯏꯅꯁꯨ ꯃꯔꯝ ꯏꯆꯥ ꯆꯥꯗꯅ ꯃꯤꯌꯥꯝꯗꯒꯤ ꯎꯀꯥꯏ ꯇꯛꯄꯗꯧꯅ ꯁꯦꯟꯈꯥꯏ ꯂꯧꯅꯕ ꯌꯥꯎꯅꯔꯦ ꯍꯥꯏꯕꯁꯨ ꯇꯥꯔꯦ꯫ ꯃꯤꯌꯥꯝꯒ ꯌꯥꯑꯣꯟ ꯂꯥꯟꯃꯤꯒ ꯄꯨꯟꯅ ꯂꯥꯟꯊꯦꯡꯅꯔꯤꯕ ꯇꯥꯟꯐꯝ ꯑꯁꯤꯗ ꯌꯥꯑꯣꯟꯂꯣꯏ ꯑꯩꯈꯣꯏꯅ ꯃꯔꯝ ꯆꯥꯗꯅ ꯁꯦꯟꯈꯥꯏ ꯂꯧꯅꯕ ꯍꯣꯠꯅꯕ ꯍꯥꯏꯕꯁꯤ ꯑꯩꯈꯣꯏꯅ ꯑꯩꯈꯣꯏꯒꯤ ꯂꯝꯕꯤ ꯃꯥꯡꯍꯟꯕꯅꯤ ꯍꯥꯏꯅ ꯄꯥꯔꯇꯤꯅ ꯂꯧꯏ꯫ ꯃꯔꯝ ꯑꯁꯤꯅ ꯉꯔꯥꯡꯗꯒꯤ ꯌꯦꯜꯍꯧꯃꯤꯁꯤꯡꯅ ꯃꯄꯨ ꯑꯣꯏꯔꯒ ꯐꯝꯂꯤꯕ ꯗꯨꯀꯥꯟ, ꯊꯃꯣꯏ ꯁꯦꯡꯅ ꯃꯤꯌꯥꯝꯒꯤ ꯇꯦꯡꯕꯥꯡ ꯄꯤꯔꯤꯕ ꯗꯣꯛꯇꯔ, ꯁꯦꯜ ꯊꯨꯝ ꯄꯥꯏꯖꯕ ꯁꯣꯁꯤꯌꯦꯜ ꯋꯥꯔꯀꯔꯁꯤꯡꯗꯒꯤ ꯄ꯭ꯔꯤ-ꯄꯥꯛ ꯄ꯭ꯔꯣꯅ ꯃꯇꯝ ꯈꯔꯗꯤ ꯁꯦꯜ ꯊꯨꯝ ꯑꯃꯗꯤ ꯄꯣꯠꯂꯝꯒꯤ ꯑꯣꯏꯕ ꯇꯦꯡꯕꯥꯡ ꯅꯤꯈꯤꯔꯣꯏ ꯍꯥꯏꯔꯦ꯫ ꯆꯦꯔꯣꯜ ꯑꯗꯨꯅ ꯃꯈꯥ ꯇꯥꯔꯗꯨꯅ ꯃꯤꯌꯥꯝꯅ ꯊꯦꯡꯅꯔꯤꯕ ꯂꯥꯟꯊꯦꯡ ꯑꯁꯤꯗ ꯄꯥꯔꯇꯤꯅ ꯅꯥꯀꯜ ꯀꯌꯥꯗꯒꯤ ꯂꯦꯞꯇꯅ ꯁꯔꯨꯛ ꯌꯥꯔꯦ꯫ ꯃꯁꯤꯗ ꯅꯠꯇꯅ ꯂꯧꯃꯤ ꯁꯤꯟꯃꯤ ꯑꯃꯗꯤ ꯂꯥꯏꯔꯕ ꯏꯃꯨꯡ ꯀꯌꯥꯗ ꯑꯉꯝꯕ ꯇꯦꯡꯕꯥꯡ ꯀꯌꯥꯁꯨ ꯄꯤꯔꯤ꯫ ꯌꯥꯑꯣꯜꯂꯨꯞ ꯑꯣꯏꯅ ꯂꯩꯔꯤꯕ ꯄ꯭ꯔꯤꯄꯥꯛ ꯄ꯭ꯔꯣꯅ ꯃꯈꯥ ꯇꯥꯅ ꯃꯤꯌꯥꯝꯒꯤ ꯊꯕꯛ ꯇꯧꯕ ꯉꯝꯅꯕ ꯃꯔꯝ ꯆꯥꯕ ꯁꯦꯟꯐꯝ ꯇꯦꯡꯕꯥꯡꯍꯟꯕ ꯉꯝꯕ, ꯑꯀꯛꯅꯕ ꯃꯤꯑꯣꯏ, ꯒꯚꯔꯟꯃꯦꯟꯠꯀꯤ ꯗꯤꯄꯥꯔꯠꯃꯦꯟꯠ ꯁꯦꯟꯖꯥ ꯊꯨꯝꯖꯥ ꯇꯧꯔꯒ ꯃꯔꯜ ꯃꯊꯨꯝ ꯆꯥꯎꯅ ꯇꯥꯟꯁꯤꯟꯈꯤꯕ ꯃꯤꯑꯣꯏ, ꯑꯔꯣꯟꯕ ꯀꯔꯕꯥꯔ ꯇꯧꯕꯁꯤꯡ, ꯄ꯭ꯔꯥꯏꯚꯦꯠ ꯁ꯭ꯀꯨꯜ ꯈꯔꯗꯒꯤꯗꯤ ꯄꯥꯔꯇꯤꯒꯤ ꯂꯦꯇꯔ ꯍꯦꯗ ꯁꯤꯖꯤꯟꯅꯗꯨꯅ ꯁꯦꯜ ꯊꯨꯝꯒꯤ ꯇꯦꯡꯕꯥꯡ ꯅꯤꯒꯅꯤ ꯍꯥꯏꯅ ꯈꯪꯍꯜꯂꯤ ꯍꯥꯏꯔꯦ꯫ ꯁꯑꯣꯝꯕꯨꯡ FCI ꯒꯣꯗꯥꯎꯟꯗꯒꯤ ꯅꯝꯐꯨꯗ ꯆꯤꯡꯊꯣꯛꯈꯤꯕ ꯆꯦꯡ ꯃꯐꯝ ꯆꯥꯅ ꯌꯧꯍꯟꯕꯤꯔꯛꯎ, ꯗꯤꯔꯦꯛꯇꯔ꯫ ꯄꯥꯎ ꯑꯁꯤ ꯄꯥꯟꯗꯝ ꯄꯥꯎꯆꯦꯗꯒꯤ ꯂꯧꯈꯠꯆꯕꯅꯤ꯫ ꯑꯦꯖꯦꯟꯠꯁꯤꯡꯗ ꯃꯤꯌꯥꯝꯒꯤ ꯆꯦꯡ ꯑꯗꯨꯃꯛ ꯌꯦꯜꯍꯟꯁꯤ, ꯀꯦꯟꯗ꯭ꯔꯒꯤ ꯃꯤꯍꯨꯠꯁꯤꯡꯅ ꯊꯤꯡꯖꯤꯜꯂꯣꯏꯁꯤ꯫ ꯈꯦꯇ꯭ꯔꯤꯒꯥꯎ ꯀꯦꯟꯗ꯭ꯔꯒꯤ ꯆꯦꯡ ꯐꯪꯗ꯭ꯔꯤꯕ ꯃꯤꯑꯣꯏꯁꯤꯡꯅ ꯅꯨꯃꯤꯠ ꯅꯤꯅꯤꯒꯤ ꯃꯅꯨꯡꯗ ꯗꯤꯄꯥꯔꯠꯃꯦꯟꯠꯇ ꯈꯪꯍꯟꯕꯤꯌꯨ꯫ ꯃꯤꯍꯨꯠ ꯌꯥꯎꯅ ꯂꯥꯛꯂꯒ ꯁꯑꯣꯝꯕꯨꯡ FCI ꯒꯣꯗꯥꯎꯟꯗꯒꯤ ꯅꯝꯐꯨꯗ ꯆꯤꯡꯊꯣꯛꯈꯤꯕ ꯆꯦꯡꯁꯤꯡ ꯃꯐꯝ ꯆꯥꯅ ꯌꯧꯍꯟꯕꯤꯔꯛꯎ꯫ ꯗꯤꯄꯥꯔꯠꯃꯦꯟꯠꯅ ꯗꯤꯁꯇ꯭ꯔꯤꯛ ꯁꯄ꯭ꯂꯥꯏ ꯑꯣꯐꯤꯁꯥꯔ, DSOꯁꯤꯡꯒꯤ ꯈꯨꯠꯊꯥꯡꯗ ꯃꯤꯌꯥꯝꯒꯤ ꯐꯪꯐꯝ ꯊꯣꯛꯄ ꯆꯦꯡꯁꯤꯡ ꯐꯪꯍꯟꯅꯕ ꯍꯣꯠꯅꯒꯦ ꯍꯥꯏꯅ Consumer Affairs, Food and Public Distribution, CAF&PDꯒꯤ director ꯔꯣꯕꯥꯔꯠꯁꯟ ꯑꯁꯦꯝꯅ ꯐꯣꯡꯗꯣꯔꯛꯂꯦ꯫ ꯉꯔꯥꯡ ꯅꯤꯇꯥꯏꯄꯥꯠ ꯆꯨꯊꯦꯛꯇ ꯂꯩꯕ Directorate of Information and Public Relation, DIPRꯒꯤ conference ꯍꯣꯜꯗ ꯄꯥꯡꯊꯣꯛꯈꯤꯕ ꯄꯥꯎꯒꯤ ꯃꯤꯐꯝ ꯑꯃꯗ ꯗꯤꯔꯦꯛꯇꯔ ꯔꯣꯕꯥꯔꯠꯁꯟ ꯑꯁꯦꯝꯅ ꯍꯥꯏ, ꯏꯝꯐꯥꯜ ꯏꯁ ꯗꯤꯁꯇ꯭ꯔꯤꯛꯀꯤ ꯈꯦꯇ꯭ꯔꯤꯒꯥꯎ ꯀꯦꯟꯗ꯭ꯔꯗ ꯃꯃꯥꯡ ꯆꯍꯤꯒꯤ ꯁꯦꯞꯇꯦꯝꯕꯔ ꯑꯃꯗꯤ ꯑꯣꯛꯇꯣꯕꯔꯒꯤ ꯆꯦꯡ ꯐꯪꯗꯦ ꯍꯥꯏꯕꯒꯤ ꯋꯥꯀꯠ ꯑꯃ ꯂꯥꯛꯈꯤ꯫ ꯃꯗꯨꯒꯤ ꯃꯇꯥꯡꯗ DSO ꯑꯃꯗꯤ ꯑꯇꯩ ꯑꯣꯐꯤꯁꯤꯌꯦꯜ ꯀꯌꯥ ꯌꯥꯎꯅ ꯐꯤꯜꯗ ꯚꯦꯔꯤꯐꯤꯀꯦꯁꯟ ꯆꯠꯂꯨꯕꯗ ꯐꯤꯌꯔ ꯄ꯭ꯔꯥꯏꯁ ꯁꯣꯞ, FPSꯁꯤꯡꯗ ꯆꯦꯡ ꯐꯪꯗꯕ ꯑꯃꯗꯤ ꯃꯤꯌꯥꯝꯗ ꯅꯦꯁꯅꯦꯜ ꯐꯨꯗ ꯁꯦꯀ꯭ꯌꯨꯔꯤꯇꯤ ꯑꯦꯛ, ꯅꯥꯞꯁꯥꯒꯤ ꯀꯥꯔꯗ ꯄꯥꯏꯗꯕ ꯊꯦꯡꯅꯔꯛꯈꯤ꯫ ꯍꯥꯏꯔꯤꯕ ꯆꯦꯡ ꯐꯪꯗ꯭ꯔꯤꯕ ꯃꯐꯝꯁꯤꯡ ꯑꯁꯤꯒꯤ ꯆꯦꯡꯁꯤꯡ ꯑꯁꯤ ꯍꯥꯟꯅ ꯐꯪꯍꯜꯂꯕ ꯃꯇꯨꯡꯗ ꯃꯈꯥ ꯇꯥꯕ ꯆꯦꯡ ꯌꯦꯟꯅꯅꯕ ꯍꯥꯏꯗꯨꯅ ꯍꯣꯠꯅꯕꯗ ꯑꯇꯩꯒꯤꯁꯨ ꯃꯇꯝ ꯊꯦꯡꯊꯈꯤꯕꯅꯤ꯫ ꯃꯍꯥꯛꯅ ꯃꯈꯥ ꯇꯥꯔꯗꯨꯅ ꯀꯦꯁ ꯑꯁꯤꯒꯤ ꯃꯇꯥꯡꯗ ꯆꯍꯤ ꯑꯁꯤꯒꯤ ꯃꯥꯔꯆ 20ꯗ ꯄꯨꯂꯤꯁꯅ ꯄꯤꯈꯠꯂꯛꯄ ꯔꯤꯄꯣꯔꯠ ꯃꯇꯨꯡ ꯏꯟꯅ ꯍꯥꯟꯅ ꯆꯦꯡ ꯐꯪꯗꯦ ꯍꯥꯏꯔꯤꯕ ꯃꯐꯝꯁꯤꯡ ꯑꯁꯤ ꯆꯦꯡ ꯐꯪꯂꯦ ꯍꯥꯏꯔꯤꯕ ꯋꯥꯐꯝ ꯂꯥꯛꯄꯗꯒꯤ ꯃꯈꯥ ꯇꯥꯅ ꯆꯦꯡ ꯄꯤꯅꯕ ꯊꯧꯔꯥꯡ ꯇꯧꯔꯛꯈꯤꯕꯅꯤ꯫ ꯑꯗꯨꯕꯨ ꯆꯩꯔꯛ ꯑꯁꯤꯗ ꯑꯁꯨꯝꯅ ꯃꯤꯌꯥꯝꯅ ꯍꯧꯗꯨꯅ ꯂꯥꯛꯂꯒ ꯑꯣꯐꯤꯁꯤꯌꯦꯜꯁꯤꯡꯗꯒꯤ ꯆꯦꯡꯁꯤꯡ ꯅꯝꯐꯨꯗ ꯄꯨꯈꯤꯕ ꯑꯁꯤꯃꯛ ꯂꯥꯏꯕꯛ ꯊꯤꯕꯅꯤ꯫ ꯄꯨꯈꯤꯕ ꯆꯦꯡꯁꯤꯡ ꯑꯗꯨ ꯗꯤꯄꯥꯔꯠꯃꯦꯟꯠꯇ ꯑꯊꯨꯕꯗ ꯍꯟꯖꯤꯟꯕꯤꯔꯛꯎ꯫ ꯆꯦꯡ ꯌꯦꯟꯕꯒꯤ ꯊꯧꯗꯥꯡ ꯂꯧꯔꯤꯕ APS ꯑꯦꯖꯦꯟꯁꯤꯁꯤꯡꯒꯤ ꯃꯇꯝ ꯆꯍꯤ ꯑꯁꯤꯒꯤ ꯃꯥꯔꯆ 31ꯗ ꯂꯣꯏꯈ꯭ꯔꯕꯅꯤ꯫ ꯃꯔꯝ ꯑꯁꯤꯅ ꯑꯅꯧꯕ ꯑꯦꯖꯦꯟꯠꯁꯤꯡ ꯐꯪꯗ꯭ꯔꯤꯕ ꯐꯥꯎꯕ DSO ꯑꯃꯗꯤ ꯑꯣꯐꯤꯁꯤꯌꯦꯜꯁꯤꯡꯅ ꯇꯣꯉꯥꯟ ꯇꯣꯉꯥꯟꯕ ꯃꯐꯝꯁꯤꯡꯒꯤ ꯈꯨꯗꯣꯡꯆꯥꯕ ꯁꯤꯟꯗꯨꯅ ꯆꯦꯡꯁꯤꯡ ꯑꯁꯤ ꯌꯦꯟꯒꯗꯕꯅꯤ ꯍꯥꯏꯈꯤ꯫ ꯂꯣꯏꯅꯅ ꯍꯧꯖꯤꯛꯁꯨ ꯈꯦꯇ꯭ꯔꯤꯒꯥꯎ ꯀꯦꯟꯗ꯭ꯔꯒꯤ ꯑꯣꯏꯅ ꯃꯃꯥꯡ ꯆꯍꯤꯒꯤ ꯁꯦꯞꯇꯦꯝꯕꯔ ꯑꯃꯗꯤ ꯑꯣꯛꯇꯣꯕꯔ ꯊꯥꯒꯤ ꯆꯦꯡ ꯐꯪꯍꯧꯗꯕꯁꯤꯡ ꯌꯥꯎꯔꯕꯗꯤ ꯉꯔꯥꯡꯗꯒꯤ ꯅꯨꯃꯤꯠ ꯅꯤꯅꯤ ꯐꯥꯎꯕꯒꯤ ꯃꯅꯨꯡꯗ ꯃꯔꯤ ꯂꯩꯅꯕ ꯗꯤꯄꯥꯔꯠꯃꯦꯟꯠꯇ ꯈꯪꯍꯟꯕꯤꯌꯨ꯫ ꯃꯗꯨ ꯅꯠꯇ꯭ꯔꯕꯗꯤ ꯃꯤꯄꯨꯝ ꯈꯨꯗꯤꯡꯃꯛ ꯆꯦꯡ ꯐꯪꯂꯦ ꯍꯥꯏꯅ ꯗꯤꯄꯥꯔꯠꯃꯦꯟꯠꯅ ꯂꯧꯒꯅꯤ꯫ FPS ꯑꯦꯖꯦꯟꯠꯁꯤꯡꯒꯤ ꯅꯧꯅ ꯐꯣꯔꯝ ꯊꯥꯖꯤꯟꯕꯒꯤ ꯃꯇꯥꯡꯗꯁꯨ ꯃꯇꯝ ꯍꯦꯜꯂꯕ ꯃꯇꯨꯡ ꯈꯦꯇ꯭ꯔꯤꯒꯥꯎ ꯀꯦꯟꯗ꯭ꯔꯒꯤ ꯃꯤꯍꯨꯠ ꯃꯁꯥꯃꯛ ꯑꯃꯗꯤ ꯃꯍꯥꯛꯀꯤ ꯃꯤꯑꯣꯏ ꯀꯌꯥ ꯂꯥꯛꯂꯒ ꯀꯤꯍꯟ ꯈꯪꯍꯟꯗꯨꯅ ꯅꯝꯐꯨꯗ ꯐꯣꯔꯝ ꯄꯤꯁꯤꯜꯂꯝꯃꯤ ꯍꯥꯏꯕꯒꯤ ꯊꯧꯗꯣꯛꯁꯨ ꯂꯩꯈ꯭ꯔꯕꯅꯤ꯫ ꯑꯁꯤꯒꯨꯝꯕ ꯊꯕꯛ ꯊꯧꯔꯝꯁꯤꯡ ꯑꯁꯤ ꯃꯈꯥ ꯇꯥꯅ ꯇꯧꯔꯣꯏꯁꯤ꯫ FPS ꯑꯦꯖꯦꯟꯠꯁꯤꯡꯗ ꯃꯤꯌꯥꯝꯒꯤ ꯆꯦꯡ ꯑꯗꯨꯃꯛ ꯌꯦꯜꯍꯟꯁꯤ꯫ ꯀꯦꯟꯗ꯭ꯔꯒꯤ ꯃꯤꯍꯨꯠꯁꯤꯡꯅ ꯈꯨꯠ ꯊꯤꯡꯖꯤꯜꯂꯣꯏꯁꯤ ꯍꯥꯏꯕ ꯋꯥꯐꯝꯁꯨ ꯗꯤꯔꯦꯛꯇꯔ ꯔꯣꯕꯥꯔꯠꯁꯟꯅ ꯐꯣꯡꯗꯣꯛꯈꯤ꯫ ꯇꯥꯇꯥ DIꯗ ꯄꯨꯔꯛꯄ ꯌꯥꯝꯂꯕ ꯌꯣꯠꯀꯤ ꯄꯥꯏꯞ ꯂꯝꯕꯤ ꯃꯌꯥꯏꯗ ꯅꯥꯟꯊꯔꯛꯄꯗꯒꯤ ꯃꯤ ꯄꯥꯏꯅꯈ꯭ꯔꯦ꯫ ꯄꯥꯎ ꯑꯁꯤ ꯄꯥꯟꯗꯝ ꯄꯥꯎꯆꯦꯗꯒꯤ ꯂꯧꯈꯠꯆꯕꯅꯤ꯫ ꯇꯥꯇꯥ DIꯗ ꯄꯨꯔꯛꯄ ꯑꯔꯨꯝꯕ ꯌꯣꯠꯀꯤ ꯌꯥꯝꯂꯕ ꯄꯥꯏꯞꯁꯤꯡ ꯂꯝꯕꯤ ꯃꯌꯥꯏꯗ ꯅꯥꯟꯊꯔꯛꯈ꯭ꯔꯦ꯫ ꯂꯝꯕꯤ ꯍꯥꯡꯕ ꯇꯥꯟꯖꯥ ꯑꯣꯏꯕꯗꯒꯤ ꯑꯁꯣꯛ ꯑꯄꯟꯗꯤ ꯌꯥꯎꯍꯧꯗ꯭ꯔꯦ꯫ ꯊꯧꯗꯣꯛ ꯑꯁꯤ ꯉꯔꯥꯡ ꯑꯌꯨꯛ ꯄꯨꯡ 9 ꯍꯦꯜꯂꯛꯄ ꯑꯗꯨꯋꯥꯏꯗ ꯏꯝꯐꯥꯜ ꯋꯦꯁꯀꯤ ꯃꯤꯅꯨꯊꯣꯡ ꯀꯦꯀ꯭ꯔꯨꯄꯥꯠ ꯔꯣꯗꯇ ꯊꯣꯛꯈꯤꯕꯅꯤ꯫ ꯄꯥꯎ ꯑꯁꯤꯅ ꯍꯥꯏ, ꯇꯥꯇꯥ DI MN 01 AK 0242 ꯑꯃꯗ ꯑꯆꯧꯕ ꯌꯣꯠꯀꯤ ꯄꯥꯏꯞ ꯍꯥꯞꯇꯨꯅ ꯄꯨꯔꯛꯄꯅꯤ꯫ ꯒꯥꯔꯤ ꯑꯗꯨꯅ ꯃꯤꯅꯨꯊꯣꯡꯗꯒꯤ ꯅꯣꯔꯠ AOC ꯇꯝꯅ ꯊꯧꯔꯛꯄꯗ ꯌꯣꯠꯀꯤ ꯄꯥꯏꯞꯁꯤꯡ ꯑꯗꯨ ꯒꯥꯔꯤ ꯃꯃꯥꯡꯗ ꯅꯥꯟꯊꯔꯛꯈꯤꯕꯅꯤ꯫ ꯌꯣꯠꯀꯤ ꯄꯥꯏꯞꯁꯤꯡ ꯅꯥꯟꯊꯔꯛꯄ ꯃꯇꯝꯗ ꯒꯥꯔꯤ ꯑꯗꯨꯒꯤ ꯃꯃꯥꯡꯗ ꯑꯇꯣꯞꯄ ꯒꯥꯔꯤ ꯑꯃꯠꯇ ꯂꯩꯔꯝꯗꯕꯅ ꯊꯣꯛꯍꯟꯅꯤꯡꯗꯕ ꯊꯧꯗꯣꯛ ꯊꯣꯛꯈꯤꯗꯕꯅꯤ꯫ ꯑꯃꯔꯣꯝꯗ, ꯀꯦꯀ꯭ꯔꯨꯄꯥꯠ ꯃꯤꯅꯨꯊꯣꯡ ꯗꯤꯕꯂꯞꯃꯦꯟꯠ ꯀꯃꯤꯇꯤꯅ ꯃꯤꯅꯨꯊꯣꯡ ꯔꯣꯗ ꯑꯁꯤ ꯌꯥꯝꯅ ꯇ꯭ꯔꯥꯐꯤꯛ ꯖꯥꯝ ꯑꯣꯏꯒꯟꯕꯗ ꯅꯠꯇꯅ ꯑꯦꯛꯁꯤꯗꯦꯟꯠ ꯇꯣꯏꯅ ꯊꯣꯛꯀꯟꯕ ꯃꯐꯝ ꯑꯣꯏꯕꯅ, ꯃꯔꯤ ꯂꯩꯅꯕꯁꯤꯡꯅ ꯒꯥꯔꯤ ꯃꯆꯥꯗ ꯑꯔꯨꯝ ꯑꯔꯨꯝꯕ ꯄꯣꯠ ꯌꯥꯝꯅ ꯍꯥꯞꯆꯤꯜꯂꯒ ꯄꯨꯕꯒꯤ ꯊꯕꯛ ꯑꯁꯤ ꯃꯔꯤ ꯂꯩꯅꯕꯁꯤꯡꯅ ꯃꯤꯠꯌꯦꯡ ꯆꯪꯕꯤꯌꯨ ꯍꯥꯏꯔꯦ꯫ ꯂꯣꯛ ꯁꯚꯥ ꯃꯤꯈꯜꯒ ꯃꯔꯤ ꯂꯩꯅꯕ ꯊꯕꯛ ꯊꯧꯔꯝ ꯑꯃꯠꯇ ꯇꯧꯕ ꯌꯥꯔꯣꯏ, ꯂꯨꯞ꯫ ꯄꯥꯎ ꯑꯁꯤ ꯄꯥꯟꯗꯝ ꯄꯥꯎꯆꯦꯗꯒꯤ ꯂꯧꯈꯠꯆꯕꯅꯤ꯫ ꯂꯥꯛꯀꯗꯧꯔꯤꯕ 18ꯁꯨꯕ ꯂꯣꯛ ꯁꯚꯥ ꯃꯤꯈꯜ ꯑꯁꯤꯗ ꯂꯝꯗꯝꯁꯤꯒꯤ ꯃꯤꯌꯥꯝ ꯁꯔꯨꯛ ꯌꯥꯔꯣꯏ꯫ ꯃꯁꯤꯒ ꯃꯔꯤ ꯂꯩꯅꯕ ꯊꯕꯛ ꯊꯧꯔꯝꯁꯤꯡ ꯍꯥꯏꯕꯗꯤ ꯃꯤꯇꯤꯡ ꯇꯧꯕ, ꯚꯣꯠ ꯈꯣꯝꯕ, ꯆꯥꯛ ꯆꯥꯅꯕ ꯄꯨꯝꯅꯃꯛ ꯈꯨꯗꯛꯇꯒꯤ ꯇꯧꯕ ꯌꯥꯔꯔꯣꯏ ꯍꯥꯏꯅ ꯅꯤꯂꯀꯨꯊꯤ ꯃꯩꯔꯥ ꯄꯥꯏꯕꯤ ꯌꯥꯏꯐ ꯊꯧꯗꯥꯡ ꯂꯨꯞꯅ ꯈꯪꯍꯜꯂꯛꯂꯦ꯫ ꯂꯨꯞ ꯑꯁꯤꯒꯤ ꯖꯦꯅꯔꯦꯜ ꯁꯦꯀ꯭ꯔꯦꯇꯔꯤ ꯄꯥꯎꯅꯝ ꯃꯦꯃꯅ ꯊꯥꯗꯣꯔꯛꯄ ꯆꯦꯔꯣꯜ ꯑꯃꯗ, ꯂꯝꯗꯝꯁꯤꯗ ꯃꯃꯥꯡ ꯆꯍꯤꯒꯤ ꯃꯦ 3ꯗꯒꯤ ꯀꯨꯀꯤ ꯅꯥꯔꯀꯣ ꯇꯦꯔꯣꯔꯤꯁꯠꯁꯤꯡꯅ ꯑꯇꯝꯅꯅ ꯃꯤꯇꯩ ꯐꯨꯔꯨꯞꯇ ꯑꯣꯟꯁꯤꯟꯗꯨꯅ ꯌꯨꯝ ꯃꯩ ꯊꯥꯕ, ꯃꯤ ꯍꯥꯠꯄ, ꯁꯦꯜ ꯊꯨꯝ ꯂꯨꯠ ꯇꯧꯕ, ꯃꯤꯑꯣꯏ ꯂꯤꯁꯤꯡ ꯀꯌꯥ ꯃꯌꯨꯝ ꯊꯥꯗꯣꯛꯇꯨꯅ ꯔꯤꯂꯤꯐ ꯀꯦꯝꯞꯁꯤꯡꯗ ꯆꯪꯖꯐꯝ ꯂꯧꯗꯨꯅ ꯋꯥꯅ ꯄꯨꯟꯁꯤ ꯂꯦꯜꯂꯤꯕ ꯀꯌꯥ ꯑꯁꯤꯕꯨ ꯏꯟꯗꯤꯌꯥ ꯂꯩꯉꯥꯛ ꯑꯃꯗꯤ ꯃꯅꯤꯄꯨꯔ ꯂꯩꯉꯥꯛꯅ ꯀꯨꯝꯍꯩ ꯌꯦꯡꯕꯒꯨꯝ ꯌꯦꯡꯗꯨꯅ ꯂꯩꯔꯤꯕ ꯑꯁꯤ ꯄꯦꯟꯗꯦ꯫ ꯃꯅꯤꯄꯨꯔ ꯂꯩꯉꯥꯛ ꯑꯃꯗꯤ ꯏꯟꯗꯤꯌꯥ ꯂꯩꯉꯥꯛꯇ ꯂꯝꯗꯝꯁꯤꯒꯤ ꯃꯤꯌꯥꯝꯅ ꯊꯥꯖꯕ ꯊꯝꯗ꯭ꯔꯦ ꯍꯥꯏꯔꯦ꯫ ꯆꯦꯔꯣꯜ ꯑꯁꯤꯅ ꯃꯈꯥ ꯇꯥꯔꯗꯨꯅ ꯊꯥ 11 ꯐꯥꯔꯛꯂꯕ ꯐꯥꯎꯕꯗ ꯅꯔꯦꯟꯗ꯭ꯔ ꯃꯣꯗꯤꯅ ꯂꯝꯗꯝ ꯑꯁꯤꯒꯤ ꯃꯤꯌꯥꯝꯒꯤ ꯑꯋꯥ ꯑꯅꯥ ꯅꯣꯡꯃꯇ ꯍꯪꯕꯤꯗ꯭ꯔꯦ꯫ ꯃꯁꯤꯒꯤ ꯃꯍꯨꯠꯇ ꯃꯅꯤꯄꯨꯔ ꯂꯩꯉꯥꯛ ꯑꯃꯗꯤ ꯏꯟꯗꯤꯌꯥ ꯂꯩꯉꯥꯛꯅ ꯂꯝꯗꯝꯁꯤꯒꯤ ꯃꯤꯌꯥꯝꯕꯨ ꯑꯄꯪꯕ ꯁꯤꯕꯤꯔꯦ꯫ ꯃꯤꯌꯥꯝ ꯃꯤꯀꯞ ꯊꯣꯛꯂꯁꯤ, ꯇꯧꯕꯇꯕꯨ ꯃꯤꯈꯜꯒ ꯃꯔꯤ ꯂꯩꯅꯕ ꯀꯦꯟꯗꯤꯗꯦꯠ ꯈꯟꯖꯕꯗ ꯂꯨꯞ ꯑꯁꯤꯅ ꯑꯊꯤꯡꯕꯗꯤ ꯄꯤꯔꯣꯏ ꯍꯥꯏꯔꯦ꯫ ꯑꯥꯏ ꯍꯦꯃꯣꯆꯟꯗ꯭ꯔꯅ ꯀꯣꯡꯒ꯭ꯔꯦꯁꯇꯒꯤ ꯇꯣꯛꯈꯤꯕꯗ ꯄꯥꯔꯇꯤ ꯑꯁꯤꯒꯤ ꯃꯥꯡꯖꯕ ꯀꯔꯤꯁꯨ ꯂꯩꯇꯦ, ꯀꯦ ꯃꯦꯘꯆꯟꯗ꯭ꯔ꯫ ꯄꯥꯎ ꯑꯁꯤ ꯄꯥꯟꯗꯝ ꯄꯥꯎꯆꯦꯗꯒꯤ ꯂꯧꯈꯠꯆꯕꯅꯤ꯫ ꯑꯦꯛꯁ ꯃꯤꯅꯤꯁꯇꯔ ꯑꯥꯏ ꯍꯦꯃꯣꯆꯟꯗ꯭ꯔꯅ ꯀꯣꯡꯒ꯭ꯔꯦꯁ ꯄꯥꯔꯇꯤꯗꯒꯤ ꯇꯣꯛꯈꯤꯕꯗ ꯄꯥꯔꯇꯤ ꯑꯁꯤꯗ ꯃꯥꯡꯖꯕ ꯀꯔꯤꯁꯨ ꯂꯩꯇꯦ꯫ ꯃꯍꯥꯛ ꯃꯁꯥꯒꯤ ꯑꯄꯥꯝꯕꯒꯤ ꯃꯇꯨꯡ ꯏꯟꯅ ꯆꯠꯆꯈꯤꯕꯅꯤ ꯍꯥꯏꯅ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯄ꯭ꯔꯁꯤꯗꯦꯟꯠ ꯀꯩꯁꯥꯝ ꯃꯦꯘꯆꯟꯗ꯭ꯔꯅ ꯐꯣꯡꯗꯣꯛꯈ꯭ꯔꯦ꯫ ꯋꯥꯐꯝ ꯑꯁꯤ ꯉꯔꯥꯡ ꯏꯝꯐꯥꯜꯒꯤ ꯀꯣꯡꯒ꯭ꯔꯦꯁ ꯚꯕꯟꯗ ꯄꯥꯎꯃꯤꯁꯤꯡꯒ ꯃꯦꯘꯆꯟꯗ꯭ꯔꯒ ꯑꯈꯟꯅꯅ ꯎꯅꯕꯗ ꯍꯪꯕ ꯋꯥꯍꯪꯒꯤ ꯄꯥꯎꯈꯨꯝ ꯑꯣꯏꯅ ꯐꯣꯡꯗꯣꯛꯈꯤꯕꯅꯤ꯫ ꯃꯍꯥꯛꯅ ꯍꯥꯏ, ꯑꯥꯏ ꯍꯦꯃꯣꯆꯟꯗ꯭ꯔ ꯍꯧꯈꯤꯕ ꯃꯇꯝ ꯈꯔ ꯑꯁꯤꯗ ꯏꯂꯦꯛꯇꯣꯔꯦꯜ ꯄꯣꯂꯤꯇꯤꯛꯁꯇ ꯅꯤꯡꯊꯤꯅ ꯁꯔꯨꯛ ꯌꯥꯗ꯭ꯔꯕ, ꯃꯍꯥꯛꯀꯤ ꯀꯟꯁꯇꯤꯇ꯭ꯋꯦꯟꯁꯤꯒꯤ ꯃꯤꯌꯥꯝꯒ ꯑꯐꯕ ꯃꯔꯤ ꯊꯝꯕ ꯉꯝꯗ꯭ꯔꯕ ꯃꯤꯁꯛ ꯑꯃꯅꯤ꯫ ꯂꯣꯏꯅꯅ ꯃꯍꯥꯛ ꯄꯥꯔꯇꯤ ꯑꯁꯤꯒꯤ ꯊꯕꯛ ꯊꯧꯔꯝꯁꯤꯡꯗꯁꯨ ꯃꯄꯨꯡ ꯐꯥꯅ ꯁꯔꯨꯛ ꯌꯥꯈꯤꯗ꯭ꯔꯕ ꯃꯤꯑꯣꯏ ꯑꯃꯅꯤ ꯍꯥꯏꯅ ꯃꯔꯥꯜ ꯁꯤꯈꯤ꯫ ꯑꯥꯏ ꯍꯦꯃꯣꯆꯟꯗ꯭ꯔꯅ ꯀꯣꯡꯒ꯭ꯔꯦꯁ ꯄꯥꯔꯇꯤꯗ ꯁꯤꯔꯤꯕ ꯃꯔꯥꯜꯁꯤꯡ ꯑꯁꯤ ꯀꯣꯡꯒ꯭ꯔꯦꯁꯀ ꯃꯔꯤ ꯂꯩꯅꯗꯦ꯫ ꯃꯍꯥꯛ ꯃꯁꯥꯒꯤ ꯋꯥꯈꯜꯂꯣꯟ ꯑꯗꯨ ꯐꯣꯡꯗꯣꯛꯆꯕꯅꯤ꯫ ꯃꯍꯥꯛꯅ ꯄꯥꯔꯇꯤꯗꯒꯤ ꯇꯣꯛꯈ꯭ꯔꯕ ꯃꯇꯨꯡꯗ ꯑꯦꯛꯁ MLA ꯌꯥꯎꯅ ꯃꯁꯛ ꯅꯥꯏꯔꯕ ꯃꯤꯑꯣꯏ ꯀꯌꯥ ꯑꯃ ꯀꯣꯡꯒ꯭ꯔꯦꯁ ꯄꯥꯔꯇꯤꯗ ꯌꯥꯎꯔꯛꯂꯦ ꯍꯥꯏꯕ ꯋꯥꯐꯝꯁꯤꯡ ꯐꯣꯡꯗꯣꯛꯈꯤ꯫ ꯑꯔꯥꯟꯕ ꯄꯣꯂꯤꯁꯤ ꯌꯥꯔꯣꯏ ꯍꯥꯏꯅ ꯄꯥꯔꯂꯥꯃꯦꯟꯠꯇ ꯂꯥꯎꯕ ꯉꯝꯕ ꯃꯤꯍꯨꯠ ꯊꯥꯒꯠꯍꯧꯁꯤ, ꯑꯣꯀ꯭ꯔꯝ ꯏꯕꯣꯕꯤ꯫ ꯍꯥꯟꯅꯒꯤ MLA Elangbam ꯆꯥꯟ ꯌꯥꯎꯅ ꯃꯁꯛ ꯅꯥꯏꯕ ꯃꯤꯑꯣꯏ ꯃꯔꯤ ꯀꯣꯡꯒ꯭ꯔꯦꯁꯇ ꯆꯪꯈ꯭ꯔꯦ꯫ ꯂꯩꯕꯥꯛ ꯑꯁꯤꯒꯤ ꯑꯋꯥꯡ ꯅꯣꯡꯄꯣꯛꯇ ꯃꯤꯈꯥ ꯄꯣꯟꯕ ꯍꯩꯇꯕ ꯃꯅꯤꯄꯨꯔ ꯂꯩ꯫ ꯑꯔꯥꯟꯕ ꯄꯣꯂꯤꯁꯤ ꯌꯥꯔꯣꯏ ꯍꯥꯏꯅ ꯄꯥꯔꯂꯥꯃꯦꯟꯠꯇ ꯂꯥꯎꯕ ꯉꯝꯕ ꯃꯤꯌꯥꯝꯒꯤ ꯃꯤꯍꯨꯠ ꯊꯥꯒꯠꯍꯧꯁꯤ꯫ ꯆꯍꯤ 5ꯒꯤ ꯑꯣꯏꯅ ꯐꯪꯂꯤꯕ ꯃꯤꯍꯨꯠ ꯈꯟꯕꯒꯤ ꯍꯛ ꯃꯤꯌꯥꯝꯅ ꯆꯦꯛꯁꯤꯟꯅ ꯁꯤꯖꯤꯟꯅꯁꯤ ꯍꯥꯏꯅ CLPꯒꯤ ꯂꯤꯗꯔ ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤꯅ ꯐꯣꯡꯗꯣꯛꯈ꯭ꯔꯦ꯫ ꯋꯥꯐꯝ ꯑꯁꯤ BT ꯔꯣꯗꯇ ꯂꯩꯕ ꯀꯣꯡꯒ꯭ꯔꯦꯁ ꯚꯕꯟꯗ ꯉꯔꯥꯡ ꯄꯥꯡꯊꯣꯛꯈꯤꯕ ꯄꯥꯔꯇꯤ ꯑꯁꯤꯗ ꯅꯧꯅ ꯆꯪꯂꯛꯈꯤꯕ ꯃꯤꯑꯣꯏꯁꯤꯡ ꯇꯔꯥꯝꯅ ꯑꯣꯛꯄꯒꯤ ꯊꯧꯔꯝꯗ ꯃꯍꯥꯛꯅ ꯐꯣꯡꯗꯣꯛꯈꯤꯕꯅꯤ꯫ ꯀꯣꯡꯒ꯭ꯔꯦꯁ ꯄꯥꯔꯇꯤꯗ ꯆꯪꯂꯛꯄꯗꯒꯤ ꯉꯔꯥꯡ ꯇꯔꯥꯝꯅ ꯑꯣꯛꯈ꯭ꯔꯕ ꯃꯤꯑꯣꯏꯁꯤꯡ ꯑꯗꯨꯗꯤ ꯌꯥꯏꯁ꯭ꯀꯨꯜ ꯀꯦꯟꯗ꯭ꯔꯒꯤ ꯍꯥꯟꯅꯒꯤ MLA Elangbam ꯆꯥꯟ, ꯋꯥꯡꯒꯣꯏ ꯀꯦꯟꯗ꯭ꯔꯗ ꯍꯥꯟꯅ ꯃꯤꯔꯦꯞ ꯑꯣꯏꯔꯝꯕ ꯁꯒꯣꯜꯁꯦꯝ ꯑꯆꯧꯕ, ꯃꯨꯁꯨꯒꯤ ꯍꯥꯟꯅꯒꯤ ꯄ꯭ꯔꯁꯤꯗꯦꯟꯠ ꯑꯦꯗꯚꯣꯀꯦꯠ ꯑꯣꯏꯅꯥꯝ ꯍꯦꯃꯟꯇ ꯑꯃꯗꯤ ꯖꯤꯔꯤꯕꯥꯝ ꯀꯦꯟꯗ꯭ꯔꯒꯤ ꯃꯤꯍꯨꯠ ꯐꯣꯔꯃꯔ ꯃꯤꯅꯤꯁꯇꯔ TH ꯗꯦꯕꯦꯟꯗ꯭ꯔꯒꯤ ꯃꯆꯥꯅꯨꯄꯥ TH ꯗꯦꯕꯗꯠꯇꯅꯤ꯫